ꯑꯍꯥꯟꯕꯃꯛꯇꯗ ꯃꯌꯥꯝꯕꯨ ꯇꯔꯥꯝꯅ ꯑꯣꯛꯆꯔꯤ ꯂꯣꯏꯅꯅ ꯆꯦꯅꯦꯜ ꯑꯁꯤꯅ ꯉꯁꯤ ꯊꯥꯒꯠꯆꯒꯗꯧꯔꯤꯕ ꯚꯤꯗꯤꯑꯣ ꯑꯁꯤ ꯑꯩꯒꯤ ꯚꯤꯗꯤꯑꯣ ꯑꯌꯥꯝꯕꯗ ꯃꯌꯥꯝꯅ ꯔꯤꯀ꯭ꯋꯦꯁ ꯇꯧꯔꯛꯄ ꯑꯗꯨꯒꯨꯝꯕ ꯚꯤꯗꯤꯑꯣ ꯑꯃꯅꯤ ꯃꯗꯨꯗꯤ ꯑꯩꯈꯣꯏꯒꯤ ꯍꯛꯆꯥꯡꯗ ꯆꯨꯝ ꯇꯥꯕꯒꯤ ꯃꯇꯥꯡꯁꯦ ꯃꯁꯤꯒꯤ ꯇꯣꯉꯥꯟꯕ ꯐꯣꯜ ꯈꯔ ꯂꯩꯗꯅ ꯊꯥꯏꯅꯒꯤ ꯑꯍꯜ ꯂꯃꯟꯁꯤꯡꯅ ꯍꯥꯏꯕꯤꯔꯝꯕ ꯑꯗꯨꯁꯤꯡ ꯑꯗꯨ ꯀꯔꯤ ꯀꯔꯤꯅꯣ ꯍꯥꯏꯕꯗꯨ ꯃꯌꯥꯝꯅ ꯍꯪꯕꯤꯔꯛꯄꯅꯤ ꯑꯗꯣ ꯁꯤꯒꯤ ꯍꯧꯗ꯭ꯔꯤꯀꯥꯟ ꯃꯃꯥꯡꯗ ꯑꯩꯅ ꯃꯌꯥꯝꯗ ꯆꯨꯝꯒꯤ ꯃꯇꯥꯡꯁꯦ ꯍꯥꯏꯐꯦꯠ ꯆꯥꯎꯔꯥꯛꯄ ꯑꯃ ꯊꯝꯖꯔꯝꯒꯦ ꯃꯗꯨꯗꯤ ꯆꯨꯝ ꯍꯥꯏꯕꯁꯦ ꯑꯩꯈꯣꯏꯁꯦ ꯌꯨꯝ ꯃꯊꯛꯇ ꯀꯩꯗ ꯑꯗꯨꯝ ꯆꯠꯄ ꯉꯝꯃꯦ ꯑꯗꯒꯤ ꯐꯩꯅ ꯂꯩꯕ ꯀꯣ ꯌꯨꯡꯅ ꯂꯩꯕ ꯈꯣꯠꯄꯁꯦ ꯑꯗꯨꯝ ꯀꯥꯕ ꯉꯝꯃꯦ ꯃꯁꯤ ꯃꯈꯣꯏꯒꯤ ꯃꯈꯨꯠꯇ ꯃꯈꯣꯏꯒꯤ ꯀꯩ ꯍꯥꯏꯅꯤ ꯁꯝ ꯍꯥꯏꯒꯗ꯭ꯔꯥꯀꯣ ꯃꯈꯣꯏꯒꯤꯁꯨ ꯇꯣꯉꯥꯟꯕ ꯃꯌꯥꯝ ꯑꯃ ꯌꯥꯎꯔꯤ ꯍꯥꯏꯇꯥꯔꯦ ꯃꯈꯨꯠꯁꯤꯗ ꯁꯝꯅ ꯍꯥꯏꯔꯕꯗ ꯑꯩꯈꯣꯏ ꯁ꯭ꯄꯥꯏꯗꯔꯃꯦꯟꯗꯒ ꯇꯧꯔꯤꯗꯣ ꯑꯗꯨꯃꯥꯏꯅ ꯅꯞꯄ ꯌꯥꯕꯒꯤ ꯃꯈꯣꯏꯗ ꯀꯔꯤꯒꯨꯝꯕ ꯈꯔ ꯌꯥꯎꯋꯦꯕ ꯑꯗꯣ ꯍꯥꯏꯔꯤꯕꯁꯦ ꯅꯥꯟꯊꯣꯛꯅꯤꯡꯉꯥꯏꯗꯤ ꯑꯣꯏꯗꯕ ꯑꯗꯣ ꯅꯥꯟꯊꯣꯛꯑꯒ ꯇꯥꯔꯛꯀꯗꯣꯏꯅꯦꯕ ꯑꯗꯨ ꯃꯤꯉꯣꯟꯗ ꯇꯥꯔꯛꯄ ꯌꯥꯎꯋꯦ ꯃꯁꯤꯁꯦ ꯑꯩꯈꯣꯏꯅ ꯌꯥꯝꯅ ꯂꯨꯅ ꯈꯟꯅꯕ ꯌꯥꯎꯋꯦ ꯑꯃꯔꯣꯝꯗ ꯍꯥꯏꯔꯒꯗꯤ ꯃꯁꯤ ꯑꯩꯈꯣꯏ ꯍꯤꯟꯗꯨꯔꯣꯝꯒꯤ ꯑꯣꯏꯅꯁꯨ ꯇꯧꯕꯅꯤ ꯑꯗꯨꯅ ꯁꯤꯒꯤ ꯄꯣꯠꯁꯦ ꯆꯨꯝ ꯇꯥꯔꯛꯑꯒꯗꯤ ꯑꯩꯈꯣꯏꯒꯤ ꯃꯥꯡꯕ ꯈꯣꯠꯄ ꯃꯥꯡꯕ ꯁꯦꯡꯕ ꯀꯥꯏꯅ ꯌꯥꯝꯁꯨ ꯂꯩꯅꯩ ꯑꯗꯨꯗ ꯆꯥꯎꯔꯥꯛꯄ ꯑꯃ ꯑꯩꯅ ꯆꯨꯝ ꯇꯥꯕꯁꯦ ꯁꯤꯒꯤ ꯅꯠꯇꯕꯤꯗ ꯑꯇꯣꯞꯄ ꯇꯣꯉꯥꯟꯕ ꯍꯥꯟꯅ ꯈꯔ ꯊꯝꯖꯔꯝꯒꯦ ꯆꯨꯝ ꯇꯥꯕꯩꯗꯨꯅ ꯑꯩ ꯇꯣꯉꯥꯟꯅ ꯑꯗꯨꯝ ꯐꯖꯅ ꯑꯗꯨꯝ ꯍꯥꯞꯄꯛꯑꯅꯤ ꯁꯥꯡꯅ ꯑꯗꯨꯝ ꯑꯗꯨꯒ ꯑꯍꯥꯟꯕꯁꯦ ꯆꯥꯎꯔꯥꯛꯄ ꯈꯔ ꯍꯥꯏꯖꯔꯝꯒꯦ ꯇꯧꯕꯅꯤ ꯃꯗꯨꯗꯤ ꯑꯩꯈꯣꯏꯒꯤ ꯃꯤ ꯑꯃꯅ ꯌꯨꯝ ꯑꯃ ꯂꯩꯔꯦꯕ ꯌꯨꯝ ꯑꯅꯧꯕ ꯑꯃ ꯂꯩꯔꯦꯕ ꯃꯣꯏ ꯑꯁꯣꯝꯒꯤ ꯊꯥꯖꯅꯕꯤꯅꯤꯀꯣ ꯑꯩ ꯁꯨꯃꯥꯏꯅ ꯆꯨꯝꯒꯤ ꯃꯇꯥꯡꯁꯤꯁꯨ ꯃꯣꯏꯒꯤ ꯇꯥꯕ ꯈꯣꯠꯄꯒꯤ ꯐꯣꯜꯗꯨꯁꯨ ꯃꯣꯏꯔꯣꯝꯗꯒꯤ ꯂꯥꯛꯄꯅꯤꯅ ꯁꯤꯁꯨ ꯈꯔ ꯃꯌꯥꯝꯅ ꯈꯪꯍꯟꯒꯦ ꯇꯧꯖꯕꯅꯤ ꯍꯥꯏꯕꯗꯤ ꯌꯨꯝ ꯑꯃ ꯑꯩꯅ ꯌꯨꯝ ꯑꯃ ꯂꯩꯔꯦꯕ ꯅꯠꯇ꯭ꯔꯒ ꯌꯨꯝ ꯑꯅꯧꯕ ꯑꯃ ꯁꯥꯔꯦ ꯈꯜꯂꯁꯦ ꯃꯗꯨꯗ ꯑꯩꯈꯣꯏꯅ ꯊꯣꯡꯖꯤꯟ ꯀꯥꯟꯁꯤꯟꯗ꯭ꯔꯤꯀꯥꯟꯗ ꯍꯥꯏꯕꯗꯤ ꯌꯨꯝꯁꯦ ꯆꯪꯉꯝꯗꯥꯏ ꯁꯥꯏꯁꯤꯗ ꯑꯩꯈꯣꯏꯒꯤ ꯆꯨꯝ ꯑꯁꯤꯕ ꯑꯃ ꯇꯥꯔꯒ ꯂꯩꯔꯝꯃꯒꯗꯤ ꯃꯁꯤ ꯐꯠꯇꯕ ꯑꯣꯏꯅ ꯂꯧꯅꯩꯌꯦꯕ ꯑꯗꯨꯅ ꯍꯥꯏꯔꯤꯕ ꯀꯔꯤꯒꯨꯝꯕ ꯑꯗꯨꯃꯥꯏꯅ ꯇꯧꯔꯝꯃꯒꯗꯤ ꯍꯥꯏꯔꯤꯕ ꯌꯨꯝꯁꯤꯗ ꯂꯩꯕ ꯃꯇꯝꯗ ꯑꯅꯥ ꯑꯌꯦꯛ ꯀꯣ ꯇꯤꯟ ꯂꯥꯏ ꯍꯥꯏꯕꯗꯤ ꯅꯥꯕ ꯈꯣꯠꯄ ꯑꯗꯨꯒꯨꯝꯕ ꯌꯥꯎꯒꯅꯤ ꯍꯥꯏꯗꯅ ꯊꯥꯖꯅꯕ ꯂꯩꯌꯦꯕ ꯑꯗꯨꯅ ꯃꯈꯣꯏꯁꯦ ꯄꯨꯖꯥꯒ ꯇꯧꯅꯔꯒ ꯑꯗꯨꯃꯥꯏꯅ ꯌꯨꯝꯁꯦ ꯆꯪꯅꯩꯌꯦꯕ ꯊꯥꯖꯅꯕꯤꯅꯤꯀꯣ ꯑꯗꯨꯒ ꯑꯃꯅ ꯑꯃꯨꯛ ꯑꯩꯈꯣꯏꯒꯤ ꯌꯨꯝꯗ ꯆꯨꯝ ꯈꯣꯡꯕꯒꯤ ꯃꯇꯥꯡ ꯑꯃ ꯍꯥꯏꯌꯦꯕ ꯆꯨꯝ ꯈꯣꯡꯕꯒꯤꯁꯦ ꯇꯣꯉꯥꯟꯅ ꯃꯥꯒꯤ ꯗꯥꯏꯔꯦꯛꯁꯟꯒꯤ ꯃꯇꯨꯡ ꯏꯟꯅ ꯀꯔꯤꯒꯨꯝꯕ ꯈꯔꯁꯨ ꯂꯩꯕꯅꯤ ꯃꯗꯨꯒꯤꯁꯨ ꯐꯣꯜꯗꯤ ꯂꯩ ꯑꯗꯨꯃꯛꯇꯤ ꯅꯠꯇꯦ ꯑꯩꯅ ꯉꯁꯤ ꯍꯥꯏꯖꯒꯗꯣꯏꯁꯦ ꯍꯥꯏꯕꯗꯤ ꯆꯨꯝꯁꯦ ꯃꯁꯤꯅ ꯈꯣꯡꯉꯛꯄ ꯃꯇꯝꯗ ꯑꯐꯕ ꯑꯣꯏꯅ ꯂꯧꯅꯕ ꯃꯗꯨꯅ ꯀꯔꯝꯕ ꯃꯇꯝꯗ ꯈꯣꯡꯉꯛꯄ ꯑꯣꯏꯒꯗꯒꯦ ꯍꯥꯏꯕ ꯃꯇꯝꯗ ꯑꯩꯈꯣꯏꯅ ꯑꯌꯨꯛꯀꯤ ꯆꯥꯛꯀ ꯆꯥꯕ ꯇꯥꯏꯃꯤꯡꯁꯦ ꯆꯥꯛꯀ ꯆꯥꯔꯤꯀꯥꯟꯗ ꯁꯨꯃꯥꯏꯅ ꯆꯨꯝꯁꯦ ꯈꯣꯡꯉꯛꯑꯕ ꯑꯗꯨ ꯑꯣꯏꯇꯥꯔꯗꯤ ꯏꯀꯨꯏ ꯀꯨꯏꯗꯕꯤꯗ ꯑꯐꯕ ꯀꯣ ꯑꯗꯨꯒꯨꯝꯕ ꯏ ꯄꯥꯎ ꯇꯥꯒꯅꯤ ꯍꯥꯏꯗꯅ ꯊꯥꯖꯅꯕꯤ ꯑꯃ ꯂꯩ ꯍꯥꯏꯕ ꯇꯥꯔꯦ ꯑꯗꯨꯒ ꯆꯨꯝꯁꯦ ꯃꯁꯤꯒꯤ ꯑꯃꯒ ꯑꯃꯨꯛ ꯍꯥꯏꯖꯔꯝꯒꯦ ꯃꯗꯨꯅ ꯑꯩꯈꯣꯏꯒꯤ ꯏꯃꯨꯡ ꯑꯃꯗ ꯆꯨꯝ ꯑꯅꯤ ꯈꯠꯅꯕꯁꯦ ꯎꯔꯕ ꯀꯔꯤꯒꯨꯝꯕ ꯈꯠꯅꯕꯁꯦ ꯎꯕ ꯑꯣꯏꯇꯥꯔꯒꯗꯤ ꯑꯩꯈꯣꯏꯒꯤ ꯂꯩꯃꯤꯟꯅꯔꯤꯕ ꯅꯨꯡꯁꯤꯅꯕ ꯍꯥꯏꯇꯥꯔꯦꯀꯣ ꯑꯩꯈꯣꯏꯒꯤ ꯅꯨꯄꯥ ꯅꯨꯄꯤ ꯑꯣꯏꯕ ꯌꯥꯏꯀꯣ ꯃꯇꯩ ꯃꯅꯥꯎ ꯑꯣꯏꯕ ꯌꯥꯏ ꯃꯈꯣꯏꯁꯦ ꯈꯠꯅꯕ ꯌꯥꯕꯒꯤ ꯆꯥꯟꯁ ꯋꯥꯡꯉꯦ ꯍꯥꯏꯕ ꯇꯥꯔꯦ ꯇꯨꯡꯗ ꯑꯗꯨꯅ ꯇꯨꯡꯗ ꯍꯥꯏꯕꯗꯤ ꯏꯀꯨꯏ ꯀꯨꯏꯗꯕꯤꯗ ꯑꯗꯨꯃꯥꯏꯅ ꯈꯠꯅꯕꯁꯦ ꯎꯕ ꯇꯥꯔꯒꯗꯤ ꯑꯗꯨ ꯑꯣꯏꯇꯥꯔꯒꯗꯤ ꯑꯗꯨꯃꯥꯏꯅ ꯆꯨꯝ ꯈꯠꯅꯕꯁꯦ ꯎꯕ ꯇꯥꯔꯒꯗꯤ ꯏꯁꯥꯅ ꯐꯥꯊꯅꯧ ꯑꯃꯒ ꯁꯥꯎꯅꯗꯅꯕ ꯎꯟꯈꯠꯅꯗꯕꯤꯗ ꯑꯃꯅ ꯍꯥꯏꯕꯗ ꯏꯟꯅꯅꯕ ꯑꯗꯨꯃꯥꯏꯅ ꯍꯣꯠꯅꯧꯑꯣꯅ ꯑꯗꯨꯃꯥꯏꯅ ꯍꯥꯏꯕ ꯂꯩꯌꯦꯕ ꯑꯗꯣ ꯍꯥꯏꯔꯤꯕꯁꯤꯡꯁꯦ ꯆꯥꯎꯔꯥꯛꯄ ꯈꯔ ꯑꯩ ꯃꯌꯥꯝꯗ ꯊꯝꯖꯕꯅꯤ ꯑꯗꯨꯒ ꯆꯨꯝꯁꯦ ꯀꯅꯥꯒꯨꯝꯕ ꯈꯔꯅ ꯌꯨꯝꯁꯤꯗ ꯆꯨꯝꯁꯦ ꯌꯥꯝ ꯂꯩꯕꯗꯒꯤ ꯅꯠꯇ꯭ꯔꯒ ꯆꯨꯝꯁꯦ ꯂꯩꯍꯟꯅꯤꯡꯗꯕꯗꯒꯤ ꯇꯥꯟꯊꯣꯛꯅꯕ ꯎꯄꯥꯏ ꯈꯔꯁꯨ ꯑꯗꯨꯝ ꯇꯧꯅꯩ ꯇꯥꯟꯊꯣꯛꯅꯕ ꯎꯄꯥꯏꯁꯦ ꯁꯤꯃꯁꯨ ꯑꯗꯨꯝ ꯃꯔꯤ ꯂꯩꯅꯕꯅꯤ ꯍꯥꯞꯆꯟꯖꯔꯝꯒꯦ ꯑꯩꯈꯣꯏꯒꯤ ꯇꯤꯜꯍꯧꯁꯦ ꯃꯁꯤ ꯃꯆꯥ ꯑꯣꯏꯔꯁꯨ ꯑꯆꯧꯕ ꯑꯣꯏꯔꯁꯨ ꯀꯩꯁꯨ ꯀꯥꯏꯗꯦꯀꯣ ꯇꯤꯜꯍꯧꯁꯦ ꯇꯪꯈꯥꯏ ꯈꯥꯏꯗꯠꯂꯒ ꯆꯨꯝ ꯂꯩꯕ ꯖꯒꯥꯁꯦ ꯃꯥꯏ ꯀꯣꯟꯅꯔ ꯖꯒꯥ ꯍꯥꯏꯕ ꯇꯥꯔꯦꯀꯣ ꯁꯤꯗ ꯊꯝꯃꯣ ꯍꯥꯏꯕ ꯑꯗꯣ ꯇꯤꯜꯍꯧꯁꯦ ꯍꯥꯏꯐꯦꯠ ꯁꯨꯝ ꯌꯦꯡꯉꯒ ꯅꯤꯅꯤ ꯍꯨꯝꯅꯤ ꯂꯩꯗꯅ ꯁꯤꯗ ꯄꯠꯊꯔꯛꯑꯒꯗꯤ ꯑꯃꯨꯛ ꯁꯤꯟꯗꯣꯛꯑꯒ ꯑꯗꯨꯃꯥꯏꯅ ꯊꯝꯃꯣ ꯍꯥꯏ ꯑꯗꯨ ꯑꯣꯏꯕ ꯇꯥꯔꯒꯗꯤ ꯆꯨꯝꯁꯦ ꯂꯩꯕ ꯉꯝꯗꯦ ꯍꯥꯏ ꯑꯗꯨꯒ ꯑꯃꯔꯣꯝꯗ ꯑꯃꯨꯛ ꯃꯈꯣꯏꯒꯤ ꯑꯁꯣꯝꯗ ꯊꯥꯖꯅꯕꯤꯅꯤ ꯑꯩꯈꯣꯏ ꯃꯅꯤꯄꯨꯔꯗꯁꯨ ꯀꯌꯥ ꯀꯟꯅ ꯇꯧꯗꯦ ꯆꯨꯝꯁꯦ ꯂꯩꯇꯅꯕꯁꯦ ꯀꯃꯥꯏꯅ ꯇꯧꯒꯦ ꯍꯥꯏꯕ ꯃꯇꯝꯗ ꯋꯥꯍꯣꯡ ꯃꯇꯨꯁꯦ ꯆꯨꯝꯁꯤꯅ ꯌꯥꯝꯅ ꯀꯤꯕ ꯑꯃ ꯑꯣꯏ ꯍꯥꯏ ꯍꯥꯏꯕꯗꯤ ꯑꯩꯈꯣꯏꯅ ꯄ꯭ꯂꯥꯁꯇꯤꯛꯅꯒ ꯁꯥꯕ ꯑꯗꯨꯒꯨꯝꯕꯗꯣ ꯅꯠꯇꯦꯀꯣ ꯑꯁꯦꯡꯕ ꯋꯥꯍꯣꯡ ꯃꯇꯨꯁꯦ ꯃꯁꯤꯗ ꯃꯅꯝ ꯑꯃ ꯆꯦꯜꯂꯦ ꯍꯥꯏ ꯃꯗꯨꯒꯤ ꯃꯅꯝꯁꯦ ꯃꯥꯅ ꯌꯥꯝꯁꯨ ꯍꯩꯅꯗꯕ ꯑꯗꯨꯒ ꯋꯥꯍꯣꯡꯒꯤ ꯃꯇꯨꯒꯤ ꯃꯌꯥꯏꯗ ꯑꯩꯈꯣꯏꯒꯤ ꯑꯃꯨꯕ ꯑꯣꯏ ꯀꯩ ꯑꯣꯏ ꯍꯤꯒꯣꯛ ꯑꯣꯏ ꯀꯩ ꯑꯣꯏ ꯑꯃ ꯌꯥꯎꯔꯤꯗꯅ ꯃꯁꯤ ꯎꯕꯗ ꯃꯈꯣꯏꯅꯁꯨ ꯀꯤꯕ ꯑꯃ ꯑꯣꯏꯕ ꯑꯗꯨꯒ ꯋꯥꯍꯣꯡ ꯍꯥꯏꯔꯤꯕ ꯎꯆꯦꯛꯁꯦ ꯃꯁꯤꯅ ꯆꯨꯝꯁꯦ ꯌꯥꯝ ꯆꯥꯏ ꯍꯥꯏꯕ ꯇꯥꯔꯦ ꯃꯈꯣꯏ ꯄꯥꯝꯅ ꯆꯥꯏ ꯍꯥꯏꯗꯅ ꯍꯥꯏ ꯑꯗꯨꯅ ꯆꯨꯝꯁꯤꯅ ꯋꯥꯍꯣꯡꯁꯦ ꯃꯥꯏ ꯃꯇꯨꯁꯦ ꯎꯕ ꯃꯇꯝꯗ ꯀꯤ ꯑꯗꯨꯅ ꯋꯥꯍꯣꯡ ꯃꯇꯨꯁꯦ ꯊꯦꯠꯅꯩꯌꯦꯕ ꯁꯨꯃꯥꯏꯅ ꯊꯥꯖꯅꯕꯤꯅꯤꯀꯣ ꯑꯗꯨꯒ ꯁꯤ ꯇꯥꯟꯊꯣꯛꯄꯒꯤ ꯃꯇꯥꯡꯗꯤ ꯃꯁꯤꯃꯗꯤ ꯑꯗꯨꯝ ꯃꯌꯥꯝ ꯆꯠꯅꯕꯤ ꯑꯣꯏꯅ ꯇꯧꯅꯔꯤ ꯑꯌꯥꯝꯕ ꯂꯝꯗ ꯍꯥꯏꯇꯥꯔꯦ ꯑꯗꯨꯒ ꯍꯥꯏꯔꯤꯕ ꯆꯨꯝꯁꯦ ꯃꯁꯤ ꯌꯥꯝꯅ ꯗꯥꯎ ꯌꯥꯕ ꯆꯨꯝ ꯑꯃ ꯑꯣꯏꯅ ꯆꯨꯝꯁꯦ ꯂꯧꯅꯕꯁꯨ ꯌꯥꯎꯋꯦ ꯀꯅꯥꯒꯨꯝꯕ ꯈꯔꯅ ꯑꯩꯈꯣꯏꯒꯤ ꯀꯨꯝꯍꯩ ꯍꯔꯥꯎ ꯁꯝꯅ ꯍꯥꯏꯔꯕꯗ ꯗꯤꯋꯥꯂꯤꯒꯨꯝꯕ ꯁꯤꯒꯨꯝꯕ ꯑꯩꯈꯣꯏꯒꯤ ꯀꯩ ꯍꯥꯏꯅꯤ ꯃꯈꯣꯏꯒꯤ ꯂꯛꯁꯃꯤ ꯄꯨꯖꯥꯒꯨꯝꯕ ꯂꯩꯗꯅ ꯁꯤꯒꯨꯝꯕ ꯃꯇꯝ ꯑꯩꯈꯣꯏꯒꯤ ꯄꯩꯁꯥ ꯅꯨꯡꯁꯥꯒꯤ ꯃꯇꯥꯡ ꯍꯥꯏꯕ ꯇꯥꯔꯦ ꯁꯝꯅ ꯍꯥꯏꯔꯕꯗ ꯑꯩꯈꯣꯏꯒꯤ ꯍꯥꯏꯔꯒꯅ ꯏꯃꯣꯏꯅꯨꯒꯨꯝꯕ ꯀꯣ ꯁꯤꯒꯨꯝꯕ ꯅꯨꯃꯤꯠ ꯗꯤꯋꯥꯂꯤ ꯅꯨꯃꯤꯠ ꯁꯤꯒꯨꯝꯕꯁꯤꯗ ꯆꯨꯝ ꯎꯔꯒꯗꯤ ꯐꯩꯌꯦꯗꯅ ꯆꯨꯝ ꯊꯣꯛꯂꯛꯑꯒꯗꯤ ꯐꯩꯌꯦꯗꯅ ꯍꯥꯏꯅꯕꯁꯨ ꯂꯩ ꯑꯗꯨꯒ ꯃꯈꯣꯏꯅ ꯐꯂꯥꯡꯗ ꯑꯩꯈꯣꯏꯒꯤ ꯐ꯭ꯔꯦꯝ ꯆꯠꯂꯒ ꯑꯩꯈꯣꯏꯒꯤ ꯒꯣꯜꯗꯟ ꯀꯂꯔꯒꯤ ꯐ꯭ꯔꯦꯝ ꯑꯃꯗ ꯆꯨꯝꯁꯦ ꯃꯥꯒꯤ ꯕꯦꯛꯒ꯭ꯔꯥꯎꯟꯁꯦ ꯑꯉꯥꯡꯕ ꯑꯣꯏꯍꯜꯂꯒ ꯑꯗꯨꯃꯥꯏꯅꯒ ꯊꯦꯠꯅꯕꯒꯁꯨ ꯌꯥꯎꯋꯤ ꯍꯥꯏꯕꯗꯤ
yum lom da changakpagi mayon thammaga adumain tawna basawi mi gi thajanabani ko masi akhoi hojik matam chawkhalabani na masi andabiswas masi ju adugumani haidana dum khanagani naron singna adubusi akhoi gi thajanabi khar lairamba se kari kari leiga si yemina se chum taraga kari kari fall leiga si yemina se kokta taraga kai harami khutta tara kai harami leidana lengbana tar kai harami sigum khar lei aduga puri ahan bamada akhoi chumji taraga de litrikan sita lit ken to kan sita masi adu free to lit kano hai numitri na sum thajanabi ni ko sigum khar lei aduga khutta karaga di khut mayai je sumaina karaga leiraga ding hang leiramba ba natraga khosi thengam bo itaga di ikui kui dina akhoi gi khutse akhoi kaini paisa nung ja lak pagi adugumba fall pi haina thajanaba lei masigumba khara mayamna akhoi gi thajanabi khara aina sum mayana thamjabani aduga maroina ngasi gi video sidi chum tabagi matang ne aduna chum tabagi matang se masi mieng taminarasi aduga channel se subscribe tawdriba yawi palerga di channel se nusibiduna subscribe tawbirum haidana miyam da haijari video se mieng taminasi Mamaktada video yang biri bukai pun mupu channel asina taram na uksari loina na channel asina ngasi thagat chagadori ba video asi aikhoi gi haksang da chum tabagi matang ni chum tabagi matang asi channel asi gi video ayambada mayam na comment pirakpa haibidi request tawbirakpa maramna ngasi gi video asi lokhat chabani hairi basing asi kayam chumba lan ba haibidu di maduna tongana thamkhraga thaine dige ahalam singna chanaramba ahlam singna harbiramba singadu kari kari laibage habadu kitang yengmina se haituna asi video asina mayamda khudol tamjabani chumtabada akhangai singna kari kari fall haibirambage kari kari mahi thambirambage habadu mayam khangminarasi chumtaba haibasi oi thangba hakchangda taradi fai haidana asumna haibirami yet taragana fatte haidana panbirami ahambada kokta chumtarabadi sampati chawkhatli haidana haibirami anisubada nada tarabadi laitingnaba pot phangi haidana haibirami ahum subadana mitta tarabadi marup tinai haidana haibirami mari subada natonda tarabadi manam nungsiba pot phangi haidana haibirami manga subada chinda tarabadi athumba pot chai haidana haibirami taruk subadana khaurida taragana Ningba thungi tare chubda khomda tarabadi laibuk phabo oi haidana haibirami nipan chubdana thabak ta taragana mi khanai haidana haibirami mapan subda nanganda taraga laipak phangi haidana haibirami tara subda khwangda taraga fijet phangi haidana haibirami taraga mathoi subda haibirami basina amangbagi thongda taragadi si haidana haibirami taraga ni thoi subda hairami basina Paibakta taragana tongnoba pot phangi haidana haibirami taraga humdo subada paibom amasung khuda taragadi lal mangi haidana haibirami taraga mari subada khongda taraga koina chatli pungning yamna nungaiba phol piye haidana asumna phungdok pirami hairiba singasi larik amadagi thengnajabadagi miyamna khudol tamjabani masina kayam chummi lale habdu madi channel asina haibasu ngamjadre haidana miyam haijeri adumakpu thani ga ahalaman singna haibiramba kaya adu miyam khangingbadagi video gi ayamba comment da chumtabagi sigi matangda video sembi haidana haibirapagi matungina channel asigi viewer amasung subscriber gi khallaga ngasi video asi lokhot chabani haidana haijeri video yengbiriba khwai ponupu channel asina haininga leitana thagat phungdukjari video asi matang swaida loisenjare haidana miyamda haijeri kanglaifa imana yaifare